ꯃꯅꯤꯄꯨꯔꯗ ꯃꯤꯌꯥꯝꯒꯤ ꯂꯩꯉꯥꯛ ꯑꯃ ꯖꯅꯋꯥꯔꯤ 26 ꯃꯃꯥꯡꯗ ꯂꯩꯍꯟꯅꯅꯕ BJPꯅ ꯊꯧꯔꯥꯡ ꯇꯧꯔꯤ꯫ ꯃꯅꯤꯄꯨꯔꯗ ꯄ꯭ꯔꯁꯤꯗꯦꯟꯠ ꯔꯨꯜ ꯂꯩꯔꯤꯉꯩ ꯆꯩꯔꯛ ꯑꯁꯤꯗ ꯂꯥꯛꯀꯗꯧꯔꯤꯕ ꯆꯍꯤ ꯏꯪ 2026 ꯀꯤ ꯖꯅꯋꯥꯔꯤ 26 ꯐꯥꯎꯕꯒꯤ ꯃꯃꯥꯡꯗ ꯑꯅꯧꯕ ꯂꯩꯉꯥꯛ ꯑꯃ ꯁꯦꯝꯅꯅꯕ ꯚꯥꯔꯇꯤꯌ ꯖꯅꯇꯥ ꯄꯥꯔꯇꯤ, BJPꯅ ꯊꯧꯔꯥꯡ ꯇꯧꯔꯤ꯫ ꯅ꯭ꯌꯨ ꯗꯤꯜꯂꯤꯗ ꯕꯦꯁ ꯇꯧꯕ TV9ꯅ ꯔꯤꯄꯣꯔꯠ ꯇꯧꯔꯛꯈꯤꯕꯗ, ꯑꯅꯧꯕ ꯂꯩꯉꯥꯛ ꯑꯗꯨꯗ ꯃꯅꯤꯄꯨꯔꯒꯤ MLA 44ꯅ ꯁꯧꯒꯠꯀꯅꯤ꯫ ꯑꯗꯨꯃꯥꯏꯅꯃꯛ ꯀꯨꯀꯤ ꯐꯨꯔꯨꯞꯀꯤ ꯑꯣꯏꯅꯗꯤ ꯁꯦꯄꯔꯦꯠ ꯌꯨꯅꯤꯌꯟ ꯇꯦꯔꯤꯇꯣꯔꯤ ꯅꯠꯇ꯭ꯔꯒꯅ ꯑꯣꯇꯣꯅꯣꯃꯁ ꯑꯦꯗꯃꯤꯅꯤꯁꯇ꯭ꯔꯦꯁꯟ ꯗꯤꯃꯥꯟ ꯇꯧꯗꯨꯅ ꯂꯩꯕꯅ ꯃꯔꯝ ꯑꯣꯏꯗꯨꯅ ꯌꯥꯎꯔꯣꯏꯗꯧꯔꯤ꯫ ꯂꯣꯏꯅꯅ ꯔꯥꯖꯅꯤꯇꯤꯒꯤ ꯂꯝꯕꯤ ꯑꯃ ꯁꯦꯝꯅꯕ ꯍꯣꯠꯅꯕꯗ ꯈꯨꯗꯣꯡꯆꯥꯗꯕ ꯊꯣꯛꯂꯤ꯫ ꯁꯦꯟꯇ꯭ꯔꯦꯜ ꯒꯣꯚꯔꯟꯃꯦꯟꯠꯅ ꯋꯥꯔꯤ ꯁꯥꯟꯅꯗꯨꯅ ꯋꯥꯔꯣꯏꯁꯤꯟ ꯑꯃ ꯄꯨꯔꯛꯄ ꯄꯥꯝꯂꯤ꯫ ꯃꯤꯌꯥꯝꯒꯤ ꯑꯣꯏꯕ ꯌꯥꯅꯕ ꯑꯃ ꯁꯥꯒꯠꯇꯨꯅ ꯇꯪꯗꯨ ꯂꯩꯇꯥꯕ ꯐꯤꯕꯝ ꯑꯃ ꯂꯩꯍꯟꯕ ꯍꯥꯏꯕꯁꯤ ꯑꯅꯧꯕ ꯂꯩꯉꯥꯛ ꯑꯗꯨꯒꯤ ꯈ꯭ꯋꯥꯏꯗꯒꯤ ꯆꯥꯎꯕ ꯁꯤꯡꯅꯕ ꯑꯃ ꯑꯣꯏꯒꯗꯧꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ MLA 60 ꯂꯩꯕꯒꯤ ꯃꯅꯨꯡꯗ 44ꯅ ꯑꯅꯧꯕ ꯂꯩꯉꯥꯛ ꯑꯗꯨꯗ ꯁꯧꯒꯠꯀꯅꯤ꯫ MLA ꯃꯁꯤꯡꯒꯤ ꯑꯣꯏꯅꯗꯤ ꯆꯞ ꯆꯥꯅ ꯂꯩꯕ ꯍꯥꯏꯕꯗꯨꯗꯤ ꯍꯦꯟꯗꯣꯛꯂꯕꯅꯤ꯫ ꯐꯤꯕꯝ ꯑꯁꯤ ꯌꯦꯡꯂꯒ BJPꯅ ꯃꯅꯤꯄꯨꯔꯗ ꯃꯤꯌꯥꯝꯒꯤ ꯂꯩꯉꯥꯛ ꯑꯃ ꯑꯃꯨꯛ ꯍꯟꯖꯤꯟꯍꯟꯅꯕ ꯊꯧꯔꯥꯡ ꯇꯧꯔꯛꯄꯅꯤ ꯍꯥꯏꯔꯤ꯫ ꯗꯤꯁꯦꯝꯕꯔ 14ꯗ ꯅ꯭ꯌꯨ ꯗꯤꯜꯂꯤꯗ ꯂꯩꯕ BJP ꯍꯦꯗꯀ꯭ꯋꯥꯔꯇꯔꯗ ꯄꯥꯔꯇꯤ ꯑꯗꯨꯒꯤ ꯑꯣꯔꯒꯅꯥꯏꯖꯦꯁꯟ ꯃꯤꯅꯤꯁꯇꯔꯁꯤꯡ ꯌꯥꯎꯅ ꯑꯔꯨꯕ ꯃꯤꯐꯝ ꯑꯃ ꯄꯥꯡꯊꯣꯛꯈꯤ꯫ ꯃꯤꯐꯝ ꯑꯗꯨꯗ ꯂꯩꯉꯥꯛ ꯁꯦꯝꯕꯒꯤ ꯂꯝꯕꯤ ꯑꯃ, ꯔꯣꯗ ꯃꯦꯞ ꯁꯦꯝꯅꯅꯕ ꯈꯟꯅꯈꯤ꯫ ꯀꯅꯥꯅ ꯆꯤꯐ ꯃꯤꯅꯤꯁꯇꯔꯒꯤ ꯀꯦꯟꯗꯤꯗꯦꯠ ꯑꯣꯏꯒꯅꯤ, ꯆꯨꯡꯁꯤꯟꯅꯔꯤꯕ ꯄꯥꯔꯇꯤꯁꯤꯡꯒ ꯀꯔꯝꯅ ꯆꯠꯃꯤꯟꯅꯒꯅꯤ ꯑꯃꯁꯨꯡ ꯑꯅꯧꯕ ꯂꯩꯉꯥꯛ ꯑꯃ ꯁꯦꯝꯕꯗ ꯑꯣꯏꯊꯣꯛꯄ ꯌꯥꯕ ꯔꯥꯖꯅꯤꯇꯤꯒꯤ ꯂꯝꯕꯤ ꯑꯃ ꯁꯦꯝꯒꯅꯤ ꯍꯥꯏꯕꯁꯤꯅꯤ꯫ BJPꯒꯤ ꯂꯨꯆꯤꯡꯕꯁꯤꯡꯅ ꯃꯅꯤꯄꯨꯔꯗꯒꯤ ꯄ꯭ꯔꯁꯤꯗꯦꯟꯠ ꯔꯨꯜ ꯂꯧꯊꯣꯛꯇꯨꯅ ꯔꯤꯄꯕ꯭ꯂꯤꯛ ꯗꯦ ꯃꯃꯥꯡꯗ ꯑꯅꯧꯕ ꯂꯩꯉꯥꯛ ꯑꯃ ꯍꯟꯖꯤꯟꯍꯟꯕ ꯄꯥꯝꯂꯤ꯫ ꯃꯇꯝ ꯁꯥꯡꯅ ꯔꯥꯖꯅꯤꯇꯤ ꯑꯃꯁꯨꯡ ꯋꯥꯌꯦꯜ ꯊꯧꯗꯥꯒꯤ ꯃꯇꯥꯡꯗ ꯂꯦꯞꯇꯨꯅ ꯂꯩꯔꯨꯔꯕ ꯃꯇꯨꯡ ꯐꯤꯕꯝ ꯑꯗꯨ ꯂꯣꯏꯁꯤꯟꯗꯨꯅ ꯑꯅꯧꯕ ꯂꯩꯉꯥꯛ ꯑꯗꯨ ꯁꯦꯝꯂꯛꯀꯗꯕꯅꯤ꯫ ꯑꯗꯨꯝ ꯑꯣꯏꯅꯃꯛ, ꯍꯥꯏꯔꯤꯕ ꯈꯣꯡꯊꯥꯡ ꯑꯗꯨ ꯑꯔꯥꯏꯕ ꯑꯃꯗꯤ ꯑꯣꯏꯗ꯭ꯔꯤ꯫ ꯀꯨꯀꯤ ꯐꯨꯔꯨꯞꯀꯤ ꯑꯣꯏꯕ ꯑꯣꯔꯒꯅꯥꯏꯖꯦꯁꯟ ꯈꯔ, Kuki Human Right Council, Village Volunteer, ꯀꯨꯀꯤ ꯖꯧꯅ ꯆꯤꯡꯕꯅ ꯁꯦꯄꯔꯦꯠ ꯌꯨꯅꯤꯌꯟ ꯇꯦꯔꯤꯇꯣꯔꯤ ꯅꯠꯇ꯭ꯔꯒꯅ ꯑꯣꯇꯣꯅꯣꯃꯁ ꯑꯦꯗꯃꯤꯅꯤꯁꯇ꯭ꯔꯦꯁꯟ ꯑꯃ ꯗꯤꯃꯥꯟ ꯇꯧꯗꯨꯅ ꯂꯩꯔꯤ꯫ ꯗꯤꯁꯦꯝꯕꯔ 20ꯗ Village Volunteer of Eastern Zone ꯀꯨꯀꯤ ꯖꯧꯒꯥꯝ ꯀꯧꯕ ꯑꯣꯔꯒꯅꯥꯏꯖꯦꯁꯟ ꯑꯃꯅ ꯊꯥꯗꯣꯔꯛꯈꯤꯕ ꯆꯦꯔꯣꯜꯗ ꯍꯥꯏ, ꯀꯨꯀꯤ MLAꯁꯤꯡꯅ ꯃꯩꯇꯩ MLAꯁꯤꯡꯒ ꯅ꯭ꯌꯨ ꯗꯤꯜꯂꯤꯗ ꯎꯅꯈꯤꯕ ꯑꯗꯨ ꯅꯨꯡꯅꯥꯡꯅꯤꯡꯉꯥꯏ ꯑꯣꯏꯕ ꯑꯃꯅꯤ꯫ ꯂꯣꯏꯅꯅ ꯃꯈꯣꯏꯅ ꯑꯅꯧꯕ ꯂꯩꯉꯥꯛ ꯑꯃ ꯁꯦꯝꯅꯅꯕꯁꯨ ꯍꯣꯠꯅꯔꯤ꯫ ꯑꯗꯨꯝ ꯑꯣꯏꯅꯃꯛ, ꯐꯨꯔꯨꯞ ꯑꯅꯤꯒꯤ ꯃꯔꯛꯇ ꯍꯧꯖꯤꯛ ꯑꯣꯏꯔꯤꯕ ꯐꯤꯕꯝ ꯑꯗꯨ ꯈꯪꯒꯗꯕꯅꯤ꯫ ꯐꯨꯔꯨꯞ ꯑꯅꯤ ꯑꯁꯤ ꯍꯧꯖꯤꯛꯇꯤ ꯖꯤꯑꯣꯒ꯭ꯔꯥꯐꯤꯀꯦꯜꯂꯤ ꯑꯃꯁꯨꯡ ꯄꯣꯂꯤꯇꯤꯀꯦꯜꯂꯤ ꯈꯥꯏꯗꯣꯛꯅꯗꯨꯅ ꯂꯩꯔꯤꯕꯅꯤ꯫ ꯃꯔꯝ ꯑꯗꯨꯅ ꯀꯨꯀꯤꯁꯤꯡꯒꯤ ꯑꯣꯏꯅ ꯁꯦꯄꯔꯦꯠ ꯌꯨꯅꯤꯌꯟ ꯇꯦꯔꯤꯇꯣꯔꯤ ꯑꯃ ꯃꯊꯧ ꯇꯥꯔꯤ꯫ ꯃꯈꯣꯏꯒꯤ ꯄꯣꯂꯤꯇꯤꯀꯦꯜ ꯑꯦꯟ ꯑꯦꯗꯃꯤꯅꯤꯁꯇ꯭ꯔꯦꯇꯤꯚ ꯗꯤꯃꯥꯟ ꯑꯗꯨꯒꯤ ꯃꯇꯥꯡꯗ ꯆꯞ ꯆꯥꯕ ꯊꯥꯖꯕ ꯑꯃ ꯄꯤꯗ꯭ꯔꯤꯕ ꯐꯥꯎꯕ ꯍꯧꯖꯤꯛ BJPꯅ ꯄꯥꯏꯈꯠꯂꯤꯕ ꯊꯧꯔꯥꯡ ꯑꯗꯨ ꯑꯌꯥꯕ ꯄꯤꯕꯗ ꯈꯨꯗꯣꯡꯆꯥꯗꯕ ꯂꯩꯒꯅꯤ ꯍꯥꯏꯔꯤ꯫ ꯄꯥꯎꯒꯤ ꯂꯤꯈꯨꯟꯁꯤꯡ ꯑꯁꯤꯒꯤ ꯃꯇꯨꯡ ꯏꯟꯅ, ꯀꯨꯀꯤ-ꯖꯧ ꯐꯨꯔꯨꯞꯀꯤ ꯃꯅꯨꯡꯗ ꯂꯩꯕ MLA ꯈꯔꯗꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯗꯨ ꯐꯣꯡꯅ ꯁꯧꯒꯠꯂꯤ꯫ ꯑꯁꯤꯒꯨꯝꯕ ꯐꯤꯕꯝ ꯑꯁꯤꯗ ꯇꯪꯗꯨ ꯂꯩꯇꯥꯕ ꯅꯠꯇ꯭ꯔꯒꯅ ꯂꯩꯉꯥꯛ ꯑꯃ ꯁꯦꯝꯕ ꯍꯥꯏꯕꯗꯨ ꯑꯆꯧꯕ ꯋꯥꯍꯪ ꯑꯃꯗꯤ ꯑꯣꯏꯔꯤ꯫ ꯁꯦꯟꯇ꯭ꯔꯦꯜ ꯒꯣꯚꯔꯟꯃꯦꯟꯠꯇꯒꯤ ꯐꯪꯕ ꯄꯥꯎ ꯑꯃꯒꯤ ꯃꯇꯨꯡ ꯏꯟꯅ, ꯃꯅꯤꯄꯨꯔꯒꯤ ꯃꯅꯨꯡꯗ ꯑꯅꯤꯁꯨꯕ ꯑꯣꯇꯣꯅꯣꯃꯁ ꯑꯃ ꯂꯩꯍꯟꯕꯒꯤ ꯂꯝꯕꯤ ꯂꯩꯇꯦ ꯍꯥꯏꯔꯤ꯫ ꯁꯦꯟꯇꯔꯅ ꯍꯧꯖꯤꯛ ꯋꯥꯔꯤ ꯁꯥꯟꯅꯗꯨꯅ ꯌꯥꯅꯕ ꯑꯃ ꯄꯨꯔꯛꯅꯕ ꯍꯣꯠꯅꯔꯤ꯫ ꯀꯨꯀꯤ MLA ꯑꯃꯁꯨꯡ ꯑꯣꯔꯒꯅꯥꯏꯖꯦꯁꯟꯁꯤꯡ ꯑꯅꯧꯕ ꯃꯅꯤꯄꯨꯔꯒꯤ ꯂꯩꯉꯥꯛ ꯑꯃ ꯁꯦꯝꯕꯗ ꯁꯧꯒꯠꯂꯛꯀꯅꯤ ꯍꯥꯏꯕꯒꯤ ꯊꯥꯖꯕ ꯂꯩ ꯍꯥꯏꯔꯤ꯫ ꯂꯩꯉꯥꯛ ꯁꯦꯝꯕꯒꯤ ꯃꯇꯥꯡꯗ MLA ꯃꯁꯤꯡꯗ ꯌꯦꯡꯂꯨꯔꯕꯗꯤ ꯆꯞ ꯆꯥꯕ ꯃꯁꯤꯡ ꯂꯩ꯫ ꯑꯗꯨꯝ ꯑꯣꯏꯅꯃꯛ, ꯁꯤꯡꯅꯕ ꯑꯃ ꯑꯣꯏꯔꯤꯕꯗꯤ ꯇꯪꯗꯨ ꯂꯩꯇꯥꯕ ꯍꯟꯖꯤꯟꯍꯟꯕ ꯑꯃꯁꯨꯡ ꯁꯣꯁꯤꯌꯣ ꯄꯣꯂꯤꯇꯤꯀꯦꯜꯒꯤ ꯂꯝ ꯌꯥꯅꯕ ꯑꯃꯠꯇ ꯂꯩꯇꯕꯁꯤꯅꯤ꯫ ꯀꯨꯀꯤ ꯐꯨꯔꯨꯞꯀꯤ ꯑꯣꯏꯅꯗꯤ ꯑꯦꯗꯃꯤꯅꯤꯁꯇ꯭ꯔꯦꯇꯤꯚ ꯁꯣꯂꯨꯁꯟ ꯑꯃ ꯗꯤꯃꯥꯟ ꯇꯧꯔꯤ꯫ ꯃꯁꯤꯅ ꯑꯅꯧꯕ ꯂꯩꯉꯥꯛ ꯁꯦꯝꯕꯗ ꯑꯆꯧꯕ ꯁꯤꯡꯅꯕ ꯑꯃ ꯑꯣꯏꯔꯤ꯫ ꯑꯗꯨꯕꯨ ꯍꯪꯅꯤꯡꯉꯥꯏ ꯑꯣꯏꯔꯤꯕ ꯋꯥꯍꯪꯗꯤ, ꯃꯅꯤꯄꯨꯔꯗ ꯑꯅꯧꯕ ꯂꯩꯉꯥꯛ ꯑꯃ ꯖꯅꯋꯥꯔꯤ ꯃꯅꯨꯡꯗ ꯂꯥꯛꯀꯗ꯭ꯔꯥ ꯅꯠꯇ꯭ꯔꯒꯅ ꯄ꯭ꯔꯁꯤꯗꯦꯟꯠ ꯔꯨꯜ ꯃꯈꯥ ꯁꯥꯡꯊꯅ ꯂꯩꯈꯤꯒꯗ꯭ꯔꯥ ꯍꯥꯏꯕꯁꯤꯅꯤ꯫ ꯏꯟꯗꯤꯌꯥꯅ ꯑꯩꯈꯣꯏꯕꯨ ꯉꯥꯛꯄꯤꯒꯅꯤ ꯈꯜꯂꯒ ꯂꯩꯔꯕꯗꯤ ꯑꯩꯈꯣꯏ ꯃꯨꯠꯄꯅ ꯍꯥꯜꯂꯒꯅꯤ, ꯔꯇꯟ꯫ ꯑꯩꯈꯣꯏ ꯏꯁꯥꯅ ꯃꯤꯀꯞ ꯊꯣꯛꯇꯨꯅ ꯊꯦꯡꯅꯃꯤꯟꯅꯕ ꯆꯪꯏ꯫ ꯃꯅꯤꯄꯨꯔꯒꯤ ꯅꯤꯡꯇꯝꯕꯗꯤ ꯅꯤꯔꯒ ꯅꯠꯇ꯭ꯔꯒꯅ ꯍꯟꯊꯅ ꯄꯤꯔꯛꯄꯗ ꯂꯧꯈꯤꯗꯦ꯫ ꯄꯨꯋꯥꯔꯤꯗꯒꯤ ꯍꯧꯅ ꯆꯞ ꯆꯥꯅ ꯊꯦꯡꯅꯔꯒ ꯊꯧꯅꯥ ꯂꯤꯡꯖꯦꯜ ꯎꯠꯂꯒ ꯅꯤꯡꯇꯝꯕ ꯍꯧꯔꯛꯄ ꯉꯥꯛꯇꯅꯤ꯫ ꯏꯟꯗꯤꯌꯥꯅ ꯅꯠꯇ꯭ꯔꯒꯅ ꯑꯇꯣꯞꯄꯅ ꯉꯥꯛꯄꯤꯒꯅꯤ ꯈꯜꯂꯒ ꯂꯩꯔꯒꯗꯤ ꯑꯩꯈꯣꯏ ꯃꯨꯠꯈꯤꯕꯒ ꯍꯥꯟꯒꯅꯤ ꯍꯥꯏꯅ ꯌꯨꯅꯥꯏꯇꯦꯗ ꯄꯤꯄꯜꯁ ꯐ꯭ꯔꯟꯠ ꯃꯅꯤꯄꯨꯔ, UPFꯀꯤ ꯑꯦꯗꯚꯥꯏꯖꯔ ꯈꯣꯝꯗ꯭ꯔꯝ ꯔꯇꯟꯅ ꯐꯣꯡꯗꯣꯛꯈ꯭ꯔꯦ꯫ ꯋꯥꯐꯝ ꯑꯁꯤ ꯉꯁꯤ ꯑꯒꯔꯇꯂꯥꯒꯤ ꯑꯚꯣꯏꯅꯒꯔꯗ ꯂꯩꯕ ꯄꯥꯎꯅꯥ ꯕ꯭ꯔꯖꯕꯥꯁꯤꯒꯤ ꯃꯤꯐꯝꯗ ꯍꯥꯏꯀꯠ ꯂꯩꯀꯠ ꯇꯝꯗꯨꯅ ꯏꯀꯥꯏ ꯈꯨꯝꯅꯔꯕ ꯃꯇꯨꯡꯗ, ꯏꯄꯨꯇꯧ ꯄꯨꯊꯤꯕꯒꯤ ꯁꯪꯂꯦꯟꯗ ꯇ꯭ꯔꯤꯄꯨꯔꯥꯗ ꯂꯩꯔꯤꯕ ꯄꯨꯊꯤꯕ ꯋꯦꯜꯐꯤꯌꯔ ꯑꯦꯟ ꯀꯜꯆꯔꯦꯜ ꯁꯣꯁꯥꯏꯇꯤ ꯑꯃꯗꯤ ꯃꯩꯇꯩꯁꯤꯡꯒ ꯄꯨꯟꯅ ꯐꯝꯃꯤꯟꯅꯗꯨꯅ ꯈꯟꯅ ꯅꯩꯅꯕꯒꯤ ꯃꯤꯐꯝꯗ ꯐꯣꯡꯗꯣꯛꯈꯤꯕꯅꯤ꯫ ꯆꯍꯤ 7 ꯈꯨꯟꯇꯥꯛꯄ ꯅꯤꯡꯁꯤꯡ ꯊꯧꯔꯝꯒꯤ "ꯑꯩꯈꯣꯏ ꯑꯃꯨꯛ ꯍꯟꯅ ꯈꯨꯟꯇꯥꯛꯍꯜꯂꯔꯣꯏꯁꯤ" ꯍꯥꯏꯕ ꯍꯤꯔꯝꯗ ꯄꯥꯡꯊꯣꯛꯇꯨꯅ ꯂꯥꯛꯂꯤꯕ ꯊꯧꯔꯝꯒꯤ ꯃꯅꯨꯡ ꯆꯟꯅ ꯈꯟꯅ ꯅꯩꯅꯕꯒꯤ ꯊꯧꯔꯝ ꯑꯗꯨ ꯄꯥꯡꯊꯣꯛꯄꯒ ꯂꯣꯏꯅꯅ ꯑꯩꯈꯣꯏ ꯑꯃꯨꯛ ꯍꯟꯅ ꯈꯨꯟꯇꯥꯛꯍꯜꯂꯔꯣꯏꯁꯤ, ꯂꯣꯡ ꯂꯤꯚ ꯃꯅꯤꯄꯨꯔ ꯍꯥꯏꯕꯅꯆꯤꯡꯕ ꯈꯣꯜꯂꯥꯎꯁꯤꯡꯁꯨ ꯂꯥꯎꯈꯤ꯫ ꯊꯧꯔꯝꯗꯨꯗ ꯈꯣꯝꯗ꯭ꯔꯝ ꯔꯇꯟꯅ ꯃꯈꯥ ꯇꯥꯅ ꯍꯥꯏ, ꯆꯍꯤ 7 ꯈꯨꯟꯇꯥꯛꯂꯕ ꯃꯇꯨꯡ ꯑꯃꯨꯛ ꯍꯟꯅ ꯏꯔꯩꯆꯥꯁꯤꯡꯅ ꯃꯇꯝꯗꯨꯗ ꯄꯨꯟꯁꯤꯜꯂꯒ ꯑꯋꯥꯕꯨ ꯃꯥꯏꯊꯤꯕ ꯄꯤꯈꯤꯕꯗꯨ ꯑꯃꯨꯛ ꯍꯟꯅ ꯅꯤꯡꯁꯤꯡꯕ ꯆꯨꯝꯒꯅꯤ꯫ ꯆꯍꯤ 7 ꯈꯨꯟꯇꯥꯛꯄꯗ ꯑꯃꯒ ꯑꯃꯒ ꯎꯅꯕ ꯌꯥꯗ꯭ꯔꯕꯁꯨ ꯃꯇꯝꯗꯨꯒꯤ ꯅꯤꯡꯊꯧ ꯃꯆꯥꯁꯤꯡꯅ ꯑꯃꯠꯇ ꯑꯣꯏꯅ ꯄꯨꯟꯁꯤꯟꯗꯨꯅ ꯑꯋꯥꯕꯨ ꯃꯥꯏꯊꯤꯕ ꯄꯤꯈꯤ ꯑꯃꯗꯤ ꯃꯅꯤꯄꯨꯔꯒꯤ ꯅꯤꯡꯇꯝꯕꯗꯨ ꯑꯃꯨꯛ ꯍꯟꯖꯤꯟꯈꯤ꯫ ꯀꯨꯀꯤꯒꯤ ꯗꯤꯃꯥꯟ ꯁꯦꯟꯇꯔꯅ ꯌꯥꯗꯦ ꯍꯥꯏꯅ ꯀꯌꯥꯔꯛ ꯈꯪꯍꯟꯈꯤꯕ ꯂꯩꯈ꯭ꯔꯦ꯫ ꯃꯁꯤꯗ ꯑꯩꯈꯣꯏꯅ ꯈꯟꯅꯅꯤꯡꯉꯥꯏ ꯂꯩꯇꯦ, ꯕꯤꯔꯦꯟ꯫ ꯀꯨꯀꯤꯁꯤꯡꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯁꯦꯟꯇꯔꯅ ꯌꯥꯗꯦ ꯍꯥꯏꯅ ꯀꯌꯥꯔꯛ ꯈꯪꯍꯟꯈꯤꯕ ꯂꯩꯈ꯭ꯔꯦ꯫ ꯃꯁꯤꯗ ꯑꯩꯈꯣꯏꯅ ꯃꯈꯥ ꯇꯥꯅ ꯈꯟꯅꯅꯤꯡꯉꯥꯏ ꯑꯣꯏꯗꯦ ꯍꯥꯏꯅ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯏꯟꯗꯤꯌꯥꯒꯤ ꯍꯥꯟꯅꯒꯤ ꯄ꯭ꯔꯥꯏꯝ ꯃꯤꯅꯤꯁꯇꯔ ꯑꯇꯜ ꯕꯤꯍꯥꯔꯤꯒꯤ ꯃꯐꯝꯗ ꯏꯀꯥꯏ ꯈꯨꯝꯅꯕ ꯎꯠꯇꯨꯅ ꯉꯁꯤ BJP Manipur ꯄ꯭ꯔꯗꯦꯁꯅ ꯁꯤꯟꯗꯨꯅ ꯉꯁꯤ ꯅꯤꯇꯦꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈꯤꯕ ꯑꯇꯜ ꯁ꯭ꯔꯤꯃꯇꯤ ꯁꯝꯃꯦꯂꯟꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ BJP Manipur ꯄ꯭ꯔꯗꯦꯁꯀꯤ ꯄ꯭ꯔꯁꯤꯗꯦꯟꯠ ꯑꯦ ꯁꯔꯗꯥ, ꯔꯥꯖ꯭ꯌ ꯁꯚꯥꯒꯤ MP ꯅꯤꯡꯊꯧ ꯁꯅꯥꯖꯥꯎꯕ ꯂꯩꯁꯦꯝꯕ, ꯅꯥꯒꯥꯂꯦꯟ ꯂꯩꯉꯥꯛꯀꯤ ꯃꯤꯅꯤꯁꯇꯔꯁꯨ ꯑꯣꯏꯔꯤꯕ BJP ꯅꯥꯒꯥꯂꯦꯟꯒꯤ ꯍꯥꯟꯅꯒꯤ ꯄ꯭ꯔꯁꯤꯗꯦꯟꯠ ꯇꯦꯝꯖꯦꯟ ꯏꯝꯅꯥ ꯑꯂꯣꯡ, BJP MLA ꯁꯄꯝ ꯔꯟꯖꯟ, MLA ꯍꯩꯈꯥꯝ ꯗꯤꯡꯒꯣ, MLA ꯎꯁꯝ ꯗꯦꯕꯦꯟ, MLA Kh Ibomcha ꯑꯃꯗꯤ BJP Manipur ꯄ꯭ꯔꯗꯦꯁꯀꯤ ꯃꯔꯨꯑꯣꯏꯕ ꯊꯧꯄꯨꯕꯁꯤꯡꯁꯨ ꯁꯔꯨꯛ ꯌꯥꯈꯤ꯫ ꯑꯦꯟ ꯕꯤꯔꯦꯟꯅ ꯃꯈꯥ ꯇꯥꯅ ꯍꯥꯏ, ꯗꯦꯃꯣꯀ꯭ꯔꯦꯁꯤ ꯆꯠꯄ ꯂꯩꯕꯥꯛ ꯑꯃꯗ ꯀꯅꯥꯒꯨꯝꯕ ꯃꯤꯑꯣꯏ ꯅꯠꯇ꯭ꯔꯒꯅ ꯀꯥꯡꯂꯨꯞ ꯑꯃꯅ ꯑꯄꯥꯝꯕ ꯑꯃ ꯗꯤꯃꯥꯟ ꯇꯧꯕꯒꯤ ꯍꯛ ꯂꯩꯔꯕꯁꯨ, ꯗꯤꯃꯥꯟ ꯑꯗꯨ ꯄꯤꯕ ꯅꯠꯇ꯭ꯔꯒꯅ ꯄꯤꯗꯕ ꯍꯥꯏꯕꯗꯨꯗꯤ ꯃꯔꯤ ꯂꯩꯅꯕ ꯑꯣꯊꯣꯔꯤꯇꯤꯒꯤ ꯃꯈꯥ ꯄꯣꯜꯂꯤ꯫ ꯀꯨꯀꯤꯁꯤꯡꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯀꯔꯤꯒꯨꯝꯕ ꯀꯟꯗꯤꯁꯟ ꯑꯃꯠꯇꯗ ꯄꯤꯔꯣꯏ ꯍꯥꯏꯅ ꯁꯦꯟꯇꯔꯒꯤ ꯃꯥꯏꯀꯩꯗꯒꯤ ꯀꯌꯥꯔꯛ ꯍꯟꯅ ꯈꯪꯍꯟꯈ꯭ꯔꯕꯅꯤ꯫ ꯃꯔꯝ ꯑꯗꯨꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯕꯒꯤ ꯃꯍꯨꯠꯇ ꯂꯝꯗꯝ ꯑꯁꯤꯗ ꯃꯇꯧ ꯀꯔꯝꯅ ꯇꯪꯗꯨ ꯂꯩꯇꯥꯕ ꯄꯨꯔꯛꯀꯗꯒꯦ ꯍꯥꯏꯕꯔꯣꯝꯗ ꯄꯨꯟꯅ ꯆꯪꯁꯤꯟꯃꯤꯟꯅꯁꯤ꯫ ꯕꯤꯔꯦꯟꯅ ꯃꯈꯥ ꯇꯥꯅ ꯍꯥꯏ, ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯁꯤ ꯁꯦꯟꯇ꯭ꯔꯦꯜ ꯂꯤꯗꯔꯁꯤꯡꯒꯤ ꯃꯥꯏꯀꯩꯗꯒꯤ ꯀꯟꯗꯤꯁꯟ ꯑꯃꯠꯇꯗ ꯄꯤꯔꯣꯏ ꯍꯥꯏꯅ ꯈꯪꯍꯟꯈ꯭ꯔꯕꯅꯤꯅ ꯃꯁꯤꯗ ꯑꯩꯈꯣꯏ ꯊꯣꯏꯗꯣꯛꯅ ꯋꯥꯅꯤꯡꯉꯥꯏ ꯑꯣꯏꯗꯦ꯫ ꯃꯁꯤꯗꯒꯤ ꯍꯦꯟꯅ ꯃꯔꯨ ꯑꯣꯏꯔꯤꯕꯗꯤ ꯃꯅꯤꯄꯨꯔꯒꯤ ꯍꯧꯖꯤꯛ ꯂꯩꯔꯤꯕ ꯆꯔꯥꯡꯅꯕꯁꯤꯒꯤ ꯋꯥꯔꯣꯏꯁꯤꯟ ꯃꯇꯧ ꯀꯔꯝꯅ ꯄꯨꯔꯛꯀꯗꯒꯦ ꯑꯃꯗꯤ ꯃꯇꯧ ꯀꯔꯝꯅ ꯑꯩꯈꯣꯏ ꯀꯣꯛ ꯆꯨꯡꯁꯤꯟꯅꯒꯗꯒꯦ ꯍꯥꯏꯕ ꯑꯗꯨꯅꯤ꯫ ꯂꯩꯉꯥꯛ ꯁꯦꯝꯕꯒꯤ ꯃꯇꯥꯡꯗ ꯄꯜꯂꯗꯨꯅ ꯕꯤꯔꯦꯟ ꯍꯥꯏ, ꯍꯧꯖꯤꯛ ꯂꯩꯔꯤꯕ ꯄ꯭ꯔꯁꯤꯗꯦꯟꯠ ꯔꯨꯜ ꯑꯁꯤ ꯃꯊꯪ ꯆꯍꯤꯒꯤ ꯐꯦꯕ꯭ꯔꯨꯋꯥꯔꯤ 13ꯗ ꯆꯍꯤ 1 ꯃꯄꯨꯡ ꯐꯥꯔꯒꯅꯤ꯫ PR ꯊꯝꯕ ꯆꯍꯤ ꯐꯥꯔꯛꯀꯗꯧꯔꯕꯅ ꯂꯥꯛꯂꯤꯕ ꯐꯦꯕ꯭ꯔꯨꯋꯥꯔꯤ ꯊꯥꯒꯤ ꯃꯃꯥꯡꯗ ꯃꯤꯌꯥꯝꯒꯤ ꯏꯍꯨꯜ ꯈꯪꯅ ꯁꯦꯟꯇ꯭ꯔꯦꯜ ꯒꯣꯚꯔꯟꯃꯦꯟꯠꯀꯤ ꯃꯥꯏꯀꯩꯗꯒꯤ ꯃꯤꯌꯥꯝꯒꯤ ꯂꯩꯉꯥꯛ ꯑꯃ ꯁꯦꯝꯂꯛꯀꯅꯤ ꯍꯥꯏꯕꯒꯤ ꯊꯥꯖꯕ ꯂꯩ ꯍꯥꯏꯈꯤ꯫ ꯂꯦꯟ ꯔꯦꯀꯣꯔꯗ ꯁꯦꯝꯗꯣꯛ ꯁꯦꯝꯖꯤꯟ ꯇꯧꯔꯦ ꯍꯥꯏꯗꯨꯅ ꯀꯤꯝꯅ ꯄ꯭ꯔꯁꯤꯗꯦꯟꯠꯅ ꯋꯥꯀꯠꯈ꯭ꯔꯦ꯫ ꯃꯅꯤꯄꯨꯔꯒꯤ ꯆꯤꯡꯒꯤ ꯁꯔꯨꯛꯁꯤꯡ ꯂꯦꯟ ꯔꯦꯀꯣꯔꯗ ꯁꯦꯝꯗꯣꯛ ꯁꯦꯝꯖꯤꯟ ꯇꯧꯗꯨꯅ ꯇꯝꯄꯥꯛꯀꯤ ꯗꯤꯁꯇ꯭ꯔꯤꯛꯀꯤ ꯃꯅꯨꯡ ꯆꯜꯍꯜꯂꯦ ꯍꯥꯏꯗꯨꯅ ꯀꯨꯀꯤ ꯏꯟꯄꯤ ꯃꯅꯤꯄꯨꯔ ꯀꯤꯝꯅ ꯄ꯭ꯔꯁꯤꯗꯦꯟꯠ ꯗ꯭ꯔꯧꯄꯗꯤ ꯃꯨꯔꯃꯨꯗ ꯆꯦꯔꯣꯜ ꯊꯥꯗꯨꯅ ꯋꯥꯀꯠꯈ꯭ꯔꯦ꯫ ꯀꯤꯝꯅ ꯄ꯭ꯔꯁꯤꯗꯦꯟꯠꯗ ꯄꯤꯁꯤꯟꯈꯤꯕ ꯃꯦꯃꯣꯔꯦꯟꯗꯝ ꯑꯗꯨꯗ ꯀꯨꯝꯖꯥ ꯏꯪ 1960ꯗꯒꯤ ꯏꯪ 2022 ꯐꯥꯎꯕꯒꯤ ꯃꯅꯨꯡꯗ ꯇ꯭ꯔꯥꯏꯕꯦꯜꯅ ꯈꯨꯟꯗꯥꯔꯤꯕ ꯃꯅꯤꯄꯨꯔꯒꯤ ꯆꯤꯡꯒꯤ ꯁꯔꯨꯛ ꯑꯌꯥꯝꯕ ꯑꯔꯥꯟꯕ ꯃꯑꯣꯡꯗ ꯂꯦꯟ ꯔꯦꯀꯣꯔꯗ ꯁꯦꯝꯗꯣꯛ ꯁꯦꯝꯖꯤꯟ ꯇꯧꯗꯨꯅ ꯚꯦꯂꯤꯒꯤ ꯗꯤꯁꯇ꯭ꯔꯤꯛ ꯃꯅꯨꯡꯗ ꯆꯜꯍꯟꯈ꯭ꯔꯦ꯫ ꯊꯧꯑꯣꯡ ꯑꯁꯤ ꯀꯣꯟꯁꯇꯤꯇ꯭ꯌꯨꯁꯟꯒꯤ ꯑꯥꯔꯇꯤꯀꯜ 371C ꯑꯃꯁꯨꯡ ꯐꯣꯔꯦꯁꯠ ꯔꯥꯏꯠ ꯑꯦꯛꯠ 2006ꯅ ꯁꯦꯗꯨꯜ ꯇ꯭ꯔꯥꯏꯕꯁꯤꯡꯗ ꯄꯤꯔꯤꯕ ꯁꯦꯐꯒꯥꯔꯗ ꯑꯗꯨ ꯃꯥꯡꯍꯜꯂꯦ ꯍꯥꯏꯔꯤ꯫ ꯃꯁꯤꯒ ꯃꯔꯤ ꯂꯩꯅꯅ ꯊꯤꯒꯠꯄꯗ ꯚꯦꯂꯤꯒꯤ ꯁꯕ ꯔꯦꯖꯤꯁꯇꯔ ꯑꯣꯐꯤꯁꯔꯁꯤꯡꯅ ꯔꯦꯖꯤꯁꯇ꯭ꯔꯦꯁꯟ ꯑꯦꯛꯠ 1908ꯀꯤ ꯁꯦꯛꯁꯟ 28 ꯑꯃꯁꯨꯡ Manipur Land Revenue and Land Reform, MLR and LR Act 1960ꯒꯤ section 2 ꯑꯃꯁꯨꯡ 158 ꯚꯥꯏꯑꯣꯂꯦꯠ ꯇꯧꯗꯨꯅ ꯆꯤꯡ ꯑꯃꯁꯨꯡ ꯚꯦꯂꯤꯒꯤ ꯗꯤꯁꯇ꯭ꯔꯤꯛ ꯑꯅꯤꯒꯤ ꯃꯔꯛꯇ ꯖꯨꯔꯤꯁꯗꯤꯛꯁꯅꯦꯜꯗ ꯑꯃꯒ ꯑꯃꯒ ꯌꯦꯠꯅꯕ ꯊꯣꯛꯍꯟꯗꯨꯅ ꯇ꯭ꯔꯥꯏꯕꯦꯜꯁꯤꯡꯒꯤ ꯂꯝꯒꯤ ꯍꯛ ꯑꯗꯨ ꯃꯥꯡꯍꯟꯕꯅꯤ ꯍꯥꯏꯅ ꯈꯪꯂꯦ ꯍꯥꯏꯔꯤ꯫ ꯑꯁꯣꯏꯕ ꯑꯁꯤꯅ ꯃꯔꯝ ꯑꯣꯏꯔꯒ ꯉꯁꯤꯗꯤ ꯀꯥꯡꯄꯣꯛꯄꯤ ꯑꯃꯁꯨꯡ ꯏꯝꯐꯥꯜ ꯏꯁ ꯑꯅꯤꯒꯤ ꯇꯥꯏꯅꯕꯗ ꯈꯨꯜ 88, ꯀꯥꯡꯄꯣꯛꯄꯤ ꯑꯃꯁꯨꯡ ꯏꯝꯐꯥꯜ ꯋꯦꯁꯀ ꯇꯥꯏꯅꯕꯗ ꯈꯨꯜ 152, ꯀꯥꯡꯄꯣꯛꯄꯤ ꯑꯃꯁꯨꯡ ꯊꯧꯕꯥꯜ ꯗꯤꯁꯇ꯭ꯔꯤꯛ ꯑꯅꯤꯒꯤ ꯇꯥꯏꯅꯕꯗ ꯈꯨꯜ 19, ꯀꯥꯡꯄꯣꯛꯄꯤ ꯑꯃꯁꯨꯡ ꯕꯤꯁꯅꯨꯄꯨꯔ ꯗꯤꯁꯇ꯭ꯔꯤꯛ ꯑꯅꯤꯒꯤ ꯇꯥꯏꯅꯕꯗ ꯈꯨꯜ 9 ꯑꯣꯚꯔꯂꯦꯞ ꯑꯣꯏꯕꯒ ꯂꯣꯏꯅꯅ ꯆꯨꯔꯆꯥꯟꯄꯨꯔ ꯑꯃꯁꯨꯡ ꯕꯤꯁꯅꯨꯄꯨꯔ ꯗꯤꯁꯇ꯭ꯔꯤꯛ ꯑꯅꯤꯒꯤ ꯇꯥꯏꯅꯕꯗ ꯈꯨꯜ 119, ꯆꯥꯟꯗꯦꯜ ꯑꯃꯁꯨꯡ ꯀꯛꯆꯤꯡ ꯗꯤꯁꯇ꯭ꯔꯤꯛ ꯑꯅꯤꯒꯤ ꯇꯥꯏꯅꯕꯗ ꯈꯨꯜ 65 ꯑꯃꯁꯨꯡ ꯇꯦꯡꯅꯧꯄꯥꯜ ꯑꯃꯁꯨꯡ ꯀꯛꯆꯤꯡ ꯗꯤꯁꯇ꯭ꯔꯤꯛ ꯑꯅꯤꯒꯤ ꯇꯥꯏꯅꯕꯗ ꯈꯨꯜ 10 ꯑꯣꯚꯔꯂꯦꯞ ꯑꯣꯏꯕꯅ ꯂꯝꯒꯤ ꯆꯌꯦꯠꯅꯕ ꯑꯃꯗꯤ ꯑꯦꯗꯃꯤꯅꯤꯁꯇ꯭ꯔꯦꯇꯤꯞꯇ ꯆꯌꯦꯠꯅꯕ ꯊꯣꯛꯍꯜꯂꯦ ꯍꯥꯏꯅꯁꯨ ꯄ꯭ꯔꯁꯤꯗꯦꯟꯠꯀꯤ ꯄꯨꯛꯅꯤꯡ ꯆꯤꯡꯁꯤꯜꯂꯤ꯫ ꯆꯦꯔꯣꯜ ꯑꯗꯨꯅ ꯃꯈꯥ ꯇꯥꯔꯗꯨꯅ ꯇ꯭ꯔꯥꯏꯕꯦꯜꯒꯤ ꯂꯝꯁꯤꯡ ꯁꯦꯗꯨꯜ ꯇ꯭ꯔꯥꯏꯕ ꯅꯠꯇꯕꯁꯤꯡꯗ ꯑꯦꯂꯣꯠꯃꯦꯟꯠ ꯇꯧꯗꯨꯅ ꯄꯟꯆꯥꯌꯠ ꯕꯣꯗꯤꯁꯤꯡ ADCꯒꯤ ꯖꯨꯔꯤꯁꯗꯤꯛꯁꯟ ꯃꯅꯨꯡ ꯊꯝꯂꯛꯄ ꯍꯥꯏꯕꯁꯤ Manipur Hill Area District Council Act 1971 violate ꯇꯧꯕꯗ ꯅꯠꯇꯅ ꯇ꯭ꯔꯥꯏꯕꯦꯜ ꯀꯝꯃꯨꯅꯤꯇꯤꯒꯤ ꯀꯁꯇꯃꯔꯤ ꯒꯣꯚꯔꯅꯦꯟꯁꯇ ꯑꯄꯟꯕ ꯑꯣꯏꯍꯜꯂꯦ ꯍꯥꯏꯕ ꯋꯥꯐꯝ ꯊꯝꯕꯒ ꯂꯣꯏꯅꯅ ꯍꯤꯜ ꯑꯦꯔꯤꯌꯥ ꯀꯃꯤꯇꯤ, HACꯒꯤ ꯁꯛꯇꯤ ꯃꯨꯟꯕ ꯑꯁꯤ ꯇꯣꯛꯍꯟꯒꯗꯕꯅꯤ꯫ ꯑꯔꯥꯟꯕ ꯃꯑꯣꯡꯗ ꯆꯤꯡꯒꯤ ꯂꯝꯒꯤ ꯖꯃꯥꯕꯟꯗꯤ ꯄꯇꯥ ꯚꯦꯂꯤ ꯗꯤꯁꯇ꯭ꯔꯤꯛꯇ ꯑꯦꯟꯇ꯭ꯔꯤ ꯇꯧꯔꯤꯕꯁꯤ ꯀꯦꯟꯁꯦꯜ ꯇꯧꯒꯗꯕꯅꯤ꯫ ꯆꯤꯡꯒꯤ ꯂꯝꯗ ꯁꯦꯗꯨꯜ ꯇ꯭ꯔꯥꯏꯕ ꯂꯦꯟ ꯄ꯭ꯔꯣꯇꯦꯛꯁꯟ ꯆꯠꯅꯍꯜꯂꯨ꯫ ꯆꯤꯡꯒꯤ ꯂꯝꯗꯒꯤ ꯄꯟꯆꯥꯌꯠ ꯕꯣꯗꯤꯁꯤꯡ ꯂꯧꯊꯣꯛꯇꯨꯅ ADCꯒꯤ ꯃꯈꯥꯗ ꯊꯝꯃꯨ ꯑꯃꯗꯤ ꯁ꯭ꯄꯦꯁꯦꯜ ꯂꯦꯟ ꯔꯦꯀꯣꯔꯗ ꯀꯃꯤꯁꯟ ꯂꯤꯡꯗꯨꯅ ꯂꯥꯟꯅ ꯔꯦꯀꯣꯔꯗ ꯇꯧꯈ꯭ꯔꯕ ꯂꯝꯁꯤꯡ ꯆꯨꯝꯊꯣꯛꯎ꯫ ꯚꯦꯔꯤꯐꯥꯏ ꯚꯦꯔꯤꯐꯥꯏ ꯇꯧ ꯑꯃꯗꯤ ꯑꯣꯗꯤꯠ ꯇꯧꯒꯗꯕꯅꯤ ꯍꯥꯏꯅꯁꯨ ꯀꯨꯀꯤ ꯏꯟꯄꯤ ꯃꯅꯤꯄꯨꯔꯅ ꯄ꯭ꯔꯁꯤꯗꯦꯟꯠꯅ ꯇꯛꯁꯤꯟꯈꯤ꯫ ꯃꯧ ꯅꯍꯥ ꯑꯃ ꯁꯤꯗꯨꯅ ꯂꯩꯔꯝꯂꯦ, ꯃꯄꯨꯔꯣꯏꯕ ꯑꯃꯗꯤ ꯃꯅꯦꯝꯕꯣꯛ ꯐꯥꯈ꯭ꯔꯦ꯫ ꯏꯝꯐꯥꯜ ꯋꯦꯁ ꯗꯤꯁꯇ꯭ꯔꯤꯛꯀꯤ ꯋꯥꯡꯒꯣꯏ ꯄꯨꯂꯤꯁ ꯁ꯭ꯇꯦꯁꯟꯅ ꯀꯣꯟꯕ ꯋꯥꯡꯒꯣꯏ ꯃꯃꯥꯡ ꯈꯥꯏꯗꯦꯝ ꯑꯃꯗꯤ ꯊꯤꯌꯥꯝꯒ ꯇꯥꯏꯅꯕ ꯂꯝꯄꯥꯛ ꯑꯃꯗ ꯃꯧ ꯅꯍꯥ ꯑꯃ ꯆꯤꯡꯅꯅꯤꯡꯉꯥꯏ ꯑꯣꯏꯕ ꯃꯑꯣꯡꯗ ꯁꯤꯗꯨꯅ ꯂꯩꯔꯝꯂꯦ꯫ ꯂꯩꯈꯤꯗ꯭ꯔꯕ ꯃꯧ ꯅꯍꯥ ꯑꯁꯤꯒꯤ ꯃꯄꯨꯔꯣꯏꯕ ꯑꯃꯗꯤ ꯃꯅꯦꯝꯄꯣꯛ ꯄꯨꯂꯤꯁꯅ ꯐꯥꯈ꯭ꯔꯦ꯫ ꯅꯨꯄꯤ ꯃꯌꯨꯝꯒꯤ ꯃꯥꯏꯀꯩꯗꯒꯤ ꯏꯔꯥꯡ ꯍꯧꯔꯛꯈ꯭ꯔꯦ꯫ ꯂꯩꯈꯤꯗ꯭ꯔꯕ ꯃꯧ ꯅꯍꯥ ꯑꯗꯨ ꯋꯥꯡꯒꯣꯏ ꯈꯥꯏꯗꯦꯝ ꯂꯩꯀꯥꯏꯗꯒꯤ ꯆꯅꯝꯕꯝ ꯅꯤꯉꯣꯜ ꯈꯥꯏꯗꯦꯝ ꯑꯣꯡꯕꯤ ꯆꯥꯎꯕ ꯆꯍꯤ 25, ꯃꯄꯨꯔꯣꯏꯕ ꯈꯥꯏꯗꯦꯝ ꯅꯔꯦꯁꯣꯔꯒꯤ ꯌꯨꯝꯗꯒꯤ ꯈꯔ ꯆꯠꯂꯒ ꯂꯩꯕ ꯊꯤꯌꯥꯝ ꯂꯥꯏꯁꯪꯈꯣꯡ ꯏꯕꯨꯙꯧ ꯄꯥꯈꯪꯕ ꯂꯥꯏꯁꯪꯒꯤ ꯃꯅꯥꯛ ꯅꯛꯅ ꯍꯧꯕ ꯍꯩꯕꯣꯡ ꯄꯥꯝꯕꯤ ꯑꯃꯒꯤ ꯃꯈꯥꯗ ꯇꯥꯗꯨꯅ ꯂꯩꯔꯝꯕꯗꯒꯤ ꯉꯁꯤ ꯅꯨꯃꯤꯠ ꯌꯨꯡꯕ ꯃꯇꯨꯡ ꯄꯨꯡ 1ꯔꯣꯝ ꯇꯥꯔꯛꯄꯗ ꯃꯅꯥꯛ ꯅꯛꯄ ꯃꯤꯑꯣꯏꯁꯤꯡꯅ ꯊꯦꯡꯅꯔꯛꯄꯅꯤ꯫ ꯂꯩꯈꯤꯗ꯭ꯔꯕ ꯆꯥꯎꯕ ꯑꯁꯤ ꯉꯔꯥꯡ ꯅꯨꯃꯤꯗꯥꯡ ꯄꯨꯡ 8ꯔꯣꯝ ꯇꯥꯕ ꯑꯗꯨꯋꯥꯏꯗ ꯌꯨꯝꯗꯒꯤ ꯊꯣꯛꯈꯤꯕꯗꯒꯤ ꯊꯤꯕ ꯈꯪꯗꯅ ꯂꯩꯔꯛꯈꯤꯕꯅꯤ ꯍꯥꯏꯔꯤ꯫ ꯆꯥꯎꯕꯒꯤ ꯆꯍꯤ 12ꯒꯤ ꯃꯆꯥꯅꯨꯄꯥ ꯑꯃꯒ ꯆꯍꯤ 6ꯇ ꯉꯥꯏꯔꯤꯕꯤ ꯃꯆꯥꯅꯨꯄꯤ ꯑꯃꯒ ꯂꯩꯍꯧꯔꯤ꯫ ꯑꯁꯤꯕ ꯍꯛꯆꯥꯡ ꯂꯩꯔꯦ ꯍꯥꯏꯕ ꯄꯥꯎ ꯐꯪꯕꯒ ꯋꯥꯡꯒꯣꯏ PSꯅ ꯆꯦꯛꯁꯤꯟꯅ ꯉꯥꯛ ꯁꯦꯟꯗꯨꯅ ꯊꯝꯂꯕ ꯃꯇꯨꯡꯗ ꯐꯣꯔꯦꯟꯁꯤꯛ ꯁꯥꯏꯟꯁꯀꯤ ꯇꯤꯝ ꯂꯥꯛꯇꯨꯅ ꯃꯤꯁꯤ ꯑꯁꯤꯒ ꯃꯔꯤ ꯂꯩꯅꯅ ꯌꯦꯡꯁꯤꯜꯂꯕ ꯃꯇꯨꯡ ꯋꯥꯡꯒꯣꯏ PSꯅ ꯂꯧꯈꯠꯇꯨꯅ ꯃꯦꯗꯤꯀꯦꯜ ꯁꯪꯗ ꯊꯝꯈ꯭ꯔꯦ ꯍꯥꯏꯔꯤ꯫ ꯑꯃꯔꯣꯝꯗ, ꯆꯥꯎꯕ ꯂꯩꯈꯤꯗ꯭ꯔꯦ ꯍꯥꯏꯕ ꯄꯥꯎ ꯐꯪꯕꯗꯒꯤ ꯃꯄꯥꯝ ꯂꯝꯗꯝ ꯏꯔꯝ ꯁꯤꯐꯥꯏꯒꯤ ꯃꯤꯌꯥꯝꯅ ꯆꯥꯎꯕꯒꯤ ꯃꯄꯨꯔꯣꯏꯕ ꯕꯣꯏꯅꯥꯎꯒꯤ ꯌꯨꯝꯗ ꯊꯣꯝꯖꯤꯜꯂꯛꯇꯨꯅ ꯌꯨꯝꯒꯤ ꯁꯔꯨꯛ ꯈꯔ ꯑꯃ ꯑꯥꯗ ꯊꯣꯛꯍꯟꯈꯤ꯫ ꯑꯗꯨꯝ ꯑꯣꯏꯅꯃꯛ, ꯃꯤꯌꯥꯝ ꯑꯗꯨ ꯄꯨꯂꯤꯁꯅ ꯃꯇꯝ ꯆꯥꯅ ꯂꯥꯛꯁꯤꯟꯗꯨꯅ ꯍꯦꯟꯅ ꯄꯥꯝꯗꯕ ꯊꯧꯗꯣꯛ ꯊꯣꯛꯂꯝꯒꯗꯕꯗꯒꯤ ꯀꯟꯕ ꯉꯝꯍꯧꯈꯤ꯫ ꯆꯥꯎꯕꯒꯤ ꯃꯤꯁꯤ ꯑꯁꯤ ꯆꯤꯡꯅꯅꯤꯡꯉꯥꯏ ꯑꯣꯏꯕ ꯃꯤꯁꯤ, ꯃꯤꯁꯤ ꯑꯁꯤꯒꯤ ꯑꯆꯨꯝꯕ ꯂꯥꯡꯂꯥ ꯂꯥꯡꯖꯤꯟ ꯄꯨꯊꯣꯛꯇꯨꯅ ꯃꯔꯥꯜ ꯂꯩꯕꯁꯤꯡ ꯆꯩꯔꯥꯛ ꯄꯤꯒꯗꯕꯅꯤ ꯍꯥꯏꯅ ꯂꯩꯈꯤꯗ꯭ꯔꯕ ꯆꯥꯎꯕꯒꯤ ꯏꯃꯨꯡ ꯃꯅꯨꯡꯒꯤ ꯃꯥꯏꯀꯩꯗꯒꯤ ꯊꯝꯂꯛꯂꯤ꯫